ꯑꯩ ꯉꯥꯏꯈꯣ, ꯄꯩꯁꯥ ꯇꯧꯔꯛꯀꯅꯤ꯫ ꯑꯩ ꯐꯝꯒꯦ꯫ ꯑꯩꯉꯣꯟꯗ ꯄꯤꯌꯨ꯫ ꯑꯩ ꯐꯝꯒꯦ, ꯑꯩꯉꯣꯟꯗ ꯄꯤꯌꯨ꯫ ꯍꯜꯂꯣ, ꯏꯆꯤꯟ ꯏꯅꯥꯎ, ꯈꯨꯔꯨꯝꯖꯔꯤ ꯏꯆꯤꯟ ꯏꯅꯥꯎ ꯄꯨꯝꯅꯃꯛ꯫ ꯉꯁꯤꯁꯦ ꯍꯣꯂꯤ ꯅꯨꯃꯤꯠꯅꯤ, ꯃꯌꯥꯝ ꯄꯨꯝꯅꯃꯛꯇ ꯍꯦꯄꯤ ꯍꯣꯂꯤ꯫ ꯑꯗꯣ ꯑꯩꯈꯣꯏꯁꯦ ꯉꯁꯤꯁꯦ ꯑꯩꯈꯣꯏꯒꯤ ꯍꯣꯂꯤꯒꯤ ꯑꯣꯏꯅ ꯑꯩꯈꯣꯏꯒꯤ ꯊꯧꯔꯤ ꯊꯠꯄ ꯈꯤꯇꯪ ꯌꯦꯡꯕ ꯆꯠꯀꯦꯅ ꯇꯧꯔꯤ꯫ ꯆꯠꯇꯣꯔꯤꯁꯦ ꯑꯩꯈꯣꯏ ꯍꯥꯏꯂꯥꯀꯥꯟꯗꯤꯗꯅꯤ꯫ ꯑꯩꯈꯣꯏ ꯆꯍꯤ ꯈꯨꯗꯤꯡꯒꯤ ꯑꯩꯈꯣꯏ ꯂꯛꯈꯤꯄꯨꯔ ꯁꯣꯝꯗ ꯑꯃ ꯑꯃ ꯑꯗꯨꯝ ꯑꯩꯈꯣꯏꯒꯤ ꯃꯅꯥꯛꯇ ꯑꯗꯨꯝ ꯆꯠꯂꯤꯀꯣ꯫ ꯑꯗꯣ ꯉꯁꯤ ꯍꯟꯗꯛꯁꯦ ꯑꯩꯈꯣꯏ ꯍꯥꯏꯂꯥꯀꯥꯟꯗꯤ ꯁꯣꯝꯗ ꯑꯩꯈꯣꯏꯒꯤ ꯖꯥꯔꯤꯕꯣꯟ ꯁꯣꯝꯗ ꯆꯠꯀꯦ꯫ ꯑꯗꯣ ꯑꯩꯈꯣꯏꯒꯤ ꯇꯤꯝꯁꯦ ꯂꯩꯔꯦ꯫ ꯀꯩ ꯍꯥꯏꯅꯤꯡꯉꯤ? ꯅꯨꯡꯉꯥꯏꯗꯣꯔꯦ? ꯅꯨꯡꯉꯥꯏꯗꯣꯏꯃꯦ꯫ ꯆꯠꯁꯤ꯫ ꯃꯌꯥꯝ ꯑꯩꯈꯣꯏꯒꯤ ꯍꯧꯖꯤꯛꯀꯤ ꯑꯩꯈꯣꯏ ꯖꯥꯔꯤꯕꯣꯟꯗꯣ ꯃꯌꯥꯝ ꯑꯩꯈꯣꯏ ꯆꯠꯇ꯭ꯔꯦ꯫ ꯇꯥꯏꯝꯅ ꯈꯤꯇꯪ ꯊꯦꯡꯕꯅ ꯃꯔꯝ ꯑꯣꯏꯔꯒ꯫ ꯑꯗꯨꯅ ꯑꯩꯈꯣꯏ ꯍꯧꯖꯤꯛ ꯂꯛꯈꯤꯄꯨꯔꯗ ꯑꯣꯏꯅ ꯍꯥꯏꯒꯠꯂꯦ꯫ ꯃꯌꯥꯝ ꯑꯩꯈꯣꯏꯁꯦ ꯑꯩꯈꯣꯏꯒꯤ ꯂꯃꯒ꯭ꯔꯥꯝ ꯌꯧꯁꯜꯂꯦ ꯍꯧꯖꯤꯛ꯫ ꯍꯧꯖꯤꯛ ꯆꯪꯉꯤꯁꯦ ꯑꯩꯈꯣꯏꯒꯤ ꯂꯃꯒ꯭ꯔꯥꯝ ꯈꯨꯟꯗꯅꯤ꯫ ꯃꯌꯥꯝ ꯑꯩꯈꯣꯏꯁꯦ ꯂꯃꯒ꯭ꯔꯥꯝꯒꯤ ꯀꯥꯔꯣꯡꯁꯦ ꯌꯧꯔꯦ꯫ ꯑꯗꯣ ꯑꯩꯈꯣꯏꯒꯤ ꯚꯣꯏꯁ ꯑꯩꯅ ꯑꯩꯈꯣꯏꯒꯤ ꯔꯦꯀꯣꯔꯠꯇꯣ ꯑꯣꯐ ꯇꯧꯁꯟꯕꯒꯤ ꯃꯔꯝꯗꯤ ꯃꯣꯏꯗꯨꯗ ꯃ꯭ꯌꯨꯖꯤꯛ ꯊꯥꯅ ꯂꯩꯔꯝꯃꯦ꯫ ꯃ꯭ꯌꯨꯖꯤꯛ ꯊꯥꯅ ꯂꯩꯔꯝꯕꯅ ꯃꯔꯝ ꯑꯣꯏꯔꯒ ꯑꯩ ꯚꯤꯗꯤꯑꯣꯗꯨ ꯑꯩꯈꯣꯏꯒꯤ ꯚꯤꯗꯤꯑꯣꯗꯨꯒꯤ ꯚꯣꯏꯁ ꯑꯗꯨ ꯔꯤꯃꯨꯚ ꯇꯧꯖꯔꯦ꯫ ꯑꯁꯤꯗꯩꯁꯤꯗ ꯑꯩꯈꯣꯏꯒꯤ ꯏꯇꯥꯎ ꯀꯤꯁꯟ ꯑꯁꯤꯗ ꯃꯌꯥꯝ ꯍꯨꯞꯆꯟꯗꯅ ꯌꯨꯇꯨꯕꯔꯅꯤ, ꯌꯨꯇꯨꯕꯔꯅꯤ, ꯌꯥꯝꯅ ꯄꯩꯁꯥ ꯄꯤꯔꯝꯒꯗꯕꯅꯤ ꯍꯥꯏꯗꯨꯅ ꯑꯩꯈꯣꯏꯒꯤ ꯂꯩꯍꯧꯔꯤꯕ ꯂꯃꯒ꯭ꯔꯥꯝꯒꯤ ꯏꯆꯤꯟ ꯏꯅꯥꯎ ꯃꯌꯥꯝꯅ ꯍꯦꯛꯇ ꯃꯉꯣꯟꯗ ꯑꯗꯨꯝ ꯐꯣꯔꯁ ꯇꯧꯕꯅꯤ꯫ ꯃꯥꯁꯨ ꯎꯄꯥꯏ ꯂꯩꯍꯧꯗ꯭ꯔꯦ꯫ ꯈꯤꯇꯪꯗꯤ ꯄꯤꯔꯝꯃꯒꯦ ꯍꯥꯏꯅ ꯍꯥꯏꯕꯅꯤ꯫ ꯀꯩꯕ, ꯑꯗꯨ ꯑꯩꯈꯣꯏ ꯑꯗꯨꯝ ꯊꯣꯛꯑꯦ ꯃꯐꯝꯗꯨꯗꯩ꯫ ꯂꯃꯒ꯭ꯔꯥꯝ ꯈꯨꯟꯗ ꯁꯤꯅ ꯂꯣꯏꯔꯕ ꯈꯪꯗꯦ꯫ ꯌꯦꯡꯕ ꯍꯥꯏꯗꯨꯅ ꯃꯃꯥꯡꯗ ꯑꯃꯨꯛ ꯊꯠꯂꯤꯕ꯭ꯔꯥ ꯍꯥꯏꯅ꯫ ꯅꯪ ꯀꯥꯏꯗ ꯂꯩꯒꯦꯕ? ꯊꯥꯕꯜ ꯂꯩ ꯈꯔ ꯌꯥꯎꯔꯕꯣ? ꯊꯥꯕꯜ ꯂꯩ ꯍꯥꯏꯅꯤ꯫ ꯊꯥꯕꯜ ꯂꯥꯛꯑꯣ ꯑꯝꯇ ꯍꯥꯏꯔꯝꯃꯣ ꯑꯗꯨꯑꯣꯏꯗꯤ꯫ ꯊꯥꯕꯜ ꯂꯥꯛꯑꯣ꯫ ꯆꯨꯔꯥꯈꯨꯟ ꯊꯥꯕꯜ꯫ ꯇꯥꯡ ꯀꯌꯥꯗꯅꯣ? ꯃꯥꯔꯆꯀꯤ ꯗꯦꯠ 20꯫ ꯗꯦꯠ 20 ꯀꯩ ꯅꯨꯃꯤꯠ ꯇꯥꯒꯦ? ꯏꯔꯥꯏ, ꯏꯔꯥꯏ, ꯏꯔꯥꯏ꯫ ꯏꯔꯥꯏꯅꯦ꯫ ꯆꯠꯂꯦ, ꯅꯣꯏ ꯂꯩꯁꯥꯕꯤ ꯅꯣꯏ ꯏꯀꯥꯏ ꯏꯀꯥꯏ ꯂꯩ, ꯍꯣꯏ꯫ ꯅꯣꯏ ꯂꯩꯁꯥꯕꯤ ꯌꯥꯝ ꯂꯤꯛꯏꯌꯦ꯫ ꯄꯩꯁꯥ ꯂꯨꯄꯥ 10 10ꯈꯛ ꯄꯤꯔꯝꯃꯣ꯫ ꯑꯥꯗꯁꯨ ꯂꯩ꯫ ꯍꯥ? ꯌꯥꯝ ꯄꯤꯔꯝꯃꯨ꯫ ꯄꯩꯁꯥ ꯌꯥꯝ ꯄꯤꯔꯝꯃꯨ꯫ ꯑꯃꯨꯛꯇ ꯌꯥꯝ ꯄꯤꯔꯝꯃꯣ꯫ ꯍꯥ? ꯄꯩꯁꯥ ꯌꯥꯝ ꯄꯤꯔꯝꯃꯨ꯫ ꯑꯩꯈꯣꯏ ꯊꯥꯕꯜ ꯂꯥꯛꯇꯣꯏꯃꯤꯅ ꯑꯩꯈꯣꯏꯒꯤ ꯂꯨꯄꯥ 20ꯒ ꯄꯤꯔꯦꯁꯦ꯫ ꯄꯤꯔꯝꯗꯦ꯫ ꯑꯩꯈꯣꯏꯒꯤ ꯄꯤꯔꯣ, ꯃꯣꯏꯗꯩ ꯂꯧꯗꯅ ꯀꯩꯅꯣ? ꯑꯃꯗꯩ ꯂꯧꯒꯦ ꯍꯥꯏꯕ꯭ꯔꯣ? 50 ꯌꯥꯎꯕ ꯊꯥꯕꯜ ꯂꯥꯛꯑꯣ꯫ ꯑꯩꯈꯣꯏ ꯕꯥꯝꯁꯣꯟꯒꯤꯅꯤ꯫ ꯃꯤꯛꯁꯅꯤ꯫ ꯊꯥꯕꯜ ꯂꯥꯛꯇꯣꯏꯅꯦ꯫ ꯐꯖꯅ ꯁꯤꯜꯂꯝꯃꯣ ꯊꯥꯕꯜ꯫ ꯈꯪꯗꯦꯅꯦ, ꯃꯣꯏꯁꯦ ꯃꯐꯝ ꯑꯅꯤꯗ ꯊꯥꯏ, ꯁꯣꯝ ꯆꯠꯇꯣꯏꯅꯤ꯫ ꯁꯣꯝ ꯆꯠꯂꯣ꯫ ꯍꯣꯏ, ꯃꯐꯝ ꯑꯅꯤꯗ ꯊꯠꯂꯤ ꯀꯩꯒꯤꯅꯣ? ꯑꯁꯤꯅ ꯀꯔꯝꯕ? ꯑꯁꯤꯅ ꯀꯔꯝꯕ? ꯆꯞ ꯃꯥꯟꯅꯩ, ꯑꯗꯨ ꯇꯣꯉꯥꯜꯂꯦꯕ꯫ ꯀꯩꯒꯤꯅꯣ ꯆꯞ ꯃꯥꯟꯅꯗ꯭ꯔꯤꯗꯣ ꯑꯗꯨꯏꯗꯤ? ꯍꯥꯞꯄꯝꯃꯣ, ꯑꯗꯨꯝ ꯍꯥꯞꯄꯝꯃꯣ꯫ ꯊꯥꯕꯜꯒꯤ, ꯊꯥꯕꯜꯒꯤ꯫ ꯚꯤꯗꯤꯑꯣ꯫ ꯑꯗꯣ ꯀꯩꯅꯣ ꯂꯥꯛꯄꯅꯤ꯫ ꯆꯠꯄꯤꯔꯔꯣꯏ ꯉꯁꯤ꯫ ꯌꯥꯝꯃꯟꯗ꯭ꯔꯣ ꯁꯤꯗꯤ? ꯑꯩꯈꯣꯏꯗꯤ ꯃꯌꯥꯝ, ꯃꯅꯤꯡꯗ ꯃꯌꯥꯝ ꯂꯩꯍꯧꯔꯤ ꯑꯩꯈꯣꯏꯒꯤ ꯇꯤꯝ꯫ ꯑꯩꯈꯣꯏꯗꯤ ꯅꯣꯏꯗ ꯄꯤꯗꯣꯏ ꯅꯠꯇꯦꯕ, ꯃꯌꯥꯝ ꯂꯩꯔꯤꯕ, ꯍꯧꯒꯠꯂꯛꯄꯇ ꯉꯥꯏꯔꯤꯕ꯫ ꯑꯗꯨꯁꯨ ꯈꯔ ꯈꯔ ꯌꯥꯝ ꯍꯥꯞꯄꯗꯤ ꯐꯩꯗꯅ꯫ ꯂꯨꯄꯥ 20-20 ꯇꯧꯅ ꯍꯥꯞꯄ ꯇꯥꯔꯗꯤ, ꯂꯨꯄꯥ 2000ꯃꯨꯛ ꯄꯨꯔꯛꯏ ꯂꯣꯏꯗꯣꯏꯅꯤ꯫ ꯊꯃꯣꯏ ꯆꯥꯎꯊꯣꯛꯑꯝꯃꯨ ꯈꯔ ꯑꯗꯨꯅ ꯄꯤꯛꯁꯜꯂꯨ꯫ ꯅꯣꯏꯗ ꯆꯥꯎꯊꯣꯛꯑꯗꯤ ꯌꯥꯗꯦꯕ꯫ ꯄꯨꯝꯅꯃꯛꯇ ꯄꯤꯗꯣꯏꯅꯦꯕ꯫ ꯑꯩꯈꯣꯏ ꯊꯥꯕꯜꯒꯤꯅꯤ ꯈꯔ ꯆꯥꯎꯊꯣꯛꯑꯝꯃꯨ꯫ ꯑꯗꯨ ꯃꯣꯏꯗꯁꯨ ꯂꯨꯄꯥ 20 ꯄꯤꯔꯝꯃꯦ, ꯑꯩ ꯂꯨꯄꯥ 20 ꯄꯤꯔꯝꯃꯦ, ꯂꯨꯄꯥ 40 ꯂꯩꯍꯧꯔꯦ ꯅꯣꯏ ꯁꯤꯒ꯫ ꯆꯣ꯫ ꯅꯠꯇꯦ, ꯉꯥꯏꯈꯣ, ꯉꯥꯏꯈꯣ, ꯉꯥꯏꯈꯣ꯫ ꯍꯣꯏ, ꯍꯣꯏ, ꯅꯝꯈꯥꯏꯔꯦ꯫ ꯆꯠꯂꯣ꯫ ꯖꯨꯔꯥ 20 ꯊꯥꯕꯜ ꯂꯥꯎ ꯍꯥꯏꯅ ꯂꯦꯞꯄꯣ꯫ ꯂꯥꯎ, ꯂꯥꯎ, ꯂꯥꯎ꯫ ꯀꯟꯅ ꯍꯥꯏꯔꯛꯑꯣ ꯑꯝꯇꯪ꯫ ꯖꯨꯔꯥ 20 ꯊꯥꯕꯜ ꯂꯥꯎ꯫ ꯑꯣꯀꯦ, ꯊꯝꯃꯣ꯫ ꯌꯥꯔꯦ, ꯌꯥꯔꯦ꯫ ꯖꯨꯔꯥ 20ꯒꯤ ꯂꯩꯁꯥꯕꯤꯅ ꯍꯥꯏꯔꯦ, ꯖꯨꯔꯥ 20 ꯊꯥꯕꯜ ꯂꯥꯛꯅꯕ ꯍꯥꯏꯅ꯫ ꯌꯥꯝꯃꯤꯀꯣ, ꯃꯤ ꯌꯥꯝꯃꯤ꯫ ꯍꯣꯏ, ꯄꯨꯊꯣꯔꯛꯑꯣ꯫ ꯌꯨꯇꯨꯕꯔ ꯀꯩ ꯀꯩꯅꯣ ꯌꯥꯝ ꯑꯣꯏꯗꯥꯏ ꯁꯤꯕꯣ꯫ ꯍꯣꯏ, ꯅꯪꯒꯤ ꯑꯦꯛꯇꯤꯒꯤ ꯆꯥꯟꯗꯤꯗꯣ ꯄꯨꯊꯣꯛꯄꯤꯌꯨ꯫ ꯑꯦꯛꯇꯤꯒꯤꯗꯣ꯫ ꯑꯗꯨ ꯄꯤꯌꯨ꯫ ꯍꯩꯁ, ꯅꯪ ꯈꯨꯇꯩ ꯂꯥꯛꯇꯩꯗꯣ ꯀꯔꯤ ꯈꯨꯇꯩ ꯂꯥꯛꯇꯩꯅꯣ, ꯍꯥ? ꯍꯩ, ꯅꯈꯣ ꯑꯝꯇ ꯂꯝ ꯊꯪꯉꯣ, ꯃꯤ ꯂꯨꯄꯥ 1 ꯄꯤꯗꯣꯔꯤ ꯍꯧꯖꯤꯛ꯫ ꯉꯥꯏꯈꯣ, ꯑꯩ ꯂꯨꯄꯥ 5ꯗꯣ ꯄꯨꯊꯣꯔꯛꯑꯣ꯫ ꯂꯨꯄꯥ ꯀꯌꯥꯅꯣꯕ? ꯌꯨꯇꯨꯕꯔ ꯑꯃ ꯑꯣꯏꯔꯒ꯫ ꯀꯔꯤ? ꯀꯩꯅꯣ ꯇꯩꯕꯗꯤ ꯉꯝꯗ꯭ꯔꯦ ꯍꯥꯏꯕꯅꯤ ꯅꯪ꯫ ꯃꯥꯏ ꯃꯤꯠ ꯄꯨꯡꯀꯟꯗ ꯃꯤꯠꯀ ꯂꯣꯏ ꯆꯪꯉꯨꯔꯦ ꯍꯥꯏꯕꯅꯤ ꯅꯪ꯫ ꯇꯥꯏ ꯃꯥꯏ꯫ ꯄꯥꯏꯌꯨ ꯄꯤꯒꯦꯅꯦ꯫ ꯂꯥꯎꯏ꯫ ꯁꯤ ꯂꯨꯄꯥ 20ꯗꯤ ꯇꯥꯔꯦ꯫ ꯑꯃ, ꯑꯅꯤ, ꯑꯍꯨꯝ, ꯀꯩꯅꯣ ꯑꯩꯒꯤ ꯅꯨꯄꯤꯅꯤꯁꯦ꯫ ꯍꯣꯏ꯫ ꯑꯕꯤ ꯈꯛꯇꯪ ꯅꯪ ꯇꯩꯒꯦꯗꯅ, ꯑꯕꯤ ꯈꯛꯇꯪ꯫ ꯑꯕꯤ ꯈꯤꯇꯪ ꯋꯥꯏꯖꯒꯦ꯫ ꯑꯩꯈꯣꯏ ꯑꯩꯈꯣꯏꯁꯦ ꯁ꯭ꯀꯤꯟ ꯀꯦꯌꯔ ꯇꯧꯔꯒ ꯄꯣꯁ ꯄꯥꯎꯗꯔ ꯇꯩ꯫ ꯃꯥꯏ ꯄꯦꯝꯃ, ꯃꯥꯏ ꯄꯦꯝꯃ꯫ ꯌꯥꯁꯦ, ꯑꯩꯈꯣꯏꯒꯤ꯫ ꯑꯣ, ꯅꯪ ꯄꯤꯔꯒꯦ ꯍꯥꯏꯔꯣ, ꯐꯔꯦ꯫ ꯂꯨꯄꯥ 10ꯁꯦ ꯌꯥꯝ ꯍꯦꯟꯃꯟꯗ꯭ꯔꯣ? ꯑꯩꯈꯣꯏꯒꯤꯅꯤꯅꯦ꯫ ꯁꯦ, ꯑꯩꯈꯣꯏ ꯊꯥꯗꯣꯛꯑꯣ ꯇꯥꯔꯦ꯫ ꯅꯣꯏ ꯃꯤ ꯌꯥꯝꯗꯦ, ꯑꯩꯈꯣꯏ ꯃꯤ ꯑꯌꯥꯝꯕꯗ꯫ ꯅꯪ ꯚꯥꯏꯔꯦꯜ ꯑꯣꯏꯕ ꯑꯉꯥꯡꯗꯣ ꯃꯁꯛ ꯃꯥꯜꯂꯦ꯫ ꯍꯣꯏ, ꯍꯣꯏ꯫ ꯀꯔꯝꯕꯅꯣ ꯈꯪꯕ꯭ꯔꯥ? ꯄꯩꯁꯥ ꯄꯤꯔꯝꯗꯅ ꯀꯃꯥꯏꯅ ꯆꯠꯀꯦ ꯍꯥꯏꯅꯣ ꯑꯩ ꯇꯧꯕꯗꯣ꯫ ꯆꯠꯁꯤ, ꯆꯠꯁꯤ, ꯆꯠꯁꯤ꯫ ꯃꯣꯏ ꯐꯥꯍꯧꯔꯣ, ꯑꯩꯈꯣꯏ ꯆꯠꯂꯦ꯫ ꯑꯩꯈꯣꯏ ꯄꯤꯔꯅꯤ, ꯑꯩꯈꯣꯏ ꯆꯠꯂꯦ, ꯃꯣꯏ ꯐꯥꯍꯧꯔꯣ꯫ ꯑꯦ, ꯁꯤꯗ ꯑꯃꯨꯛ ꯀꯩꯅꯣ? ꯀꯩꯅꯣ? ꯀꯩꯅꯣ ꯍꯥꯏꯁꯤꯕꯣ? ꯑꯩ ꯉꯥꯏꯈꯣ, ꯄꯩꯁꯥ ꯊꯝꯃꯛꯀꯅꯤ꯫ ꯑꯩ ꯐꯝꯒꯦ꯫ ꯑꯩꯉꯣꯟꯗ ꯄꯤꯌꯨ꯫ ꯄꯩꯁꯥ꯫ ꯑꯩ ꯐꯝꯒꯦ, ꯑꯩꯉꯣꯟꯗ ꯄꯤꯌꯨ꯫ ꯄꯩꯁꯥ꯫ ꯍꯣꯏ, ꯄꯩꯁꯥꯅꯦ, ꯂꯥꯎ, ꯂꯥꯎ, ꯂꯥꯎ꯫ ꯆꯠꯂꯣ꯫ ꯍꯣꯏ, ꯍꯣꯏ, ꯇꯧꯕꯤꯅꯣ, ꯄꯤꯕꯤꯔꯝꯃꯣ, ꯄꯤꯕꯤꯔꯝꯃꯣ꯫ ꯄꯤꯕꯤꯔꯝꯃꯣ, ꯄꯤꯕꯤꯔꯝꯃꯣ꯫ ꯃꯣꯏ ꯁ꯭ꯀꯦꯅꯔꯒ ꯄꯨꯊꯣꯛꯏꯅꯦ꯫ ꯁꯥꯏꯠ ꯇꯧ, ꯁꯥꯏꯠ ꯇꯧ꯫ ꯌꯥꯔꯦ, ꯒꯨꯗ꯫ ꯑꯃꯠꯇꯅꯤ, ꯄꯨꯟꯅꯤ꯫ ꯑꯩꯈꯣꯏ ꯄꯨꯟꯅꯅꯤ, ꯄꯨꯟꯅꯅꯤ꯫ ꯄꯥꯔꯇꯤ ꯑꯃꯇꯪꯅꯤ ꯑꯩꯈꯣꯏ꯫ ꯍꯔꯤ ꯕꯣꯂꯥ ꯖꯦ ꯍꯣ ꯔꯍꯤ ꯍꯥꯏ꯫ ꯈꯔ ꯋꯥꯡ ꯊꯥꯡꯍꯜꯂꯨꯅꯦ꯫ ꯁꯦ, ꯁꯦ, ꯑꯩꯈꯣꯏꯒꯤ꯫ ꯍꯣꯏ, ꯂꯨꯄꯥ 10 ꯌꯥꯗꯦ꯫ ꯑꯩꯈꯣꯏꯒꯤꯅꯦ, ꯃꯣꯏꯒꯤ ꯂꯧꯅꯦ꯫ ꯃꯤ ꯑꯃꯗꯤ ꯂꯨꯄꯥ 10 ꯂꯧꯔꯗꯤ ꯀꯌꯥꯅꯣ ꯒꯥꯔꯤꯁꯦ? ꯁꯦ, ꯁꯥꯏꯠ ꯇꯧ꯫ ꯑꯩ ꯊꯥꯗꯣꯛꯄ ꯌꯥꯏꯅ? ꯌꯥꯏ, ꯌꯥꯏ꯫ ꯑꯩ ꯊꯥꯗꯣꯛꯄ ꯌꯥꯏ꯫ ꯆꯠꯂꯣ, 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 ꯆꯠꯂꯣ꯫ ꯆꯠꯂꯣ꯫ ꯑꯩꯈꯣꯏꯒꯤ ꯍꯤꯔꯣ ꯉꯥꯛꯇꯒ ꯂꯩꯔꯝꯃꯦ ꯁꯤꯒ꯫ ꯉꯁꯤꯗꯤ ꯌꯥꯎꯁꯪꯁꯦ ꯅꯩꯔꯒꯦꯅ ꯊꯣꯛꯂꯛꯑꯕꯅꯤ꯫ ꯀꯃꯥꯏꯅ ꯇꯧꯗꯣꯏꯒꯦ? ꯍꯣꯏ, ꯏꯁꯩ ꯇꯧꯍꯜꯂꯣ꯫ ꯑꯩꯁꯨ ꯈꯤꯇꯪ ꯊꯦꯛꯎꯒꯦ, ꯉꯥꯏꯈꯣ꯫ ꯑꯩꯁꯨ ꯈꯤꯇꯪ ꯊꯦꯛꯎꯒꯦ, ꯑꯩꯉꯣꯟꯗ ꯌꯥꯎꯗ꯭ꯔꯦ꯫ ꯅꯨꯡꯉꯥꯏꯔꯤꯕꯣ? ꯑꯣꯀꯦ꯫ ꯃꯪꯒꯣꯜꯄꯨꯔ ꯂꯩꯁꯥꯕꯤꯁꯤꯡꯁꯤꯗꯤ ꯌꯥꯝ ꯁꯥꯊꯤꯅ ꯁꯤꯡꯉꯤ꯫ ꯑꯩꯈꯣꯏꯒꯤ ꯄꯨꯂꯤꯁꯇꯒꯤ ꯍꯦꯜꯂꯤ꯫ ꯒꯥꯔꯤ ꯁꯣ ꯁꯠ ꯍꯦꯛꯇ ꯁꯠꯂꯤꯅꯦ꯫ ꯀꯩ ꯍꯥꯏꯗꯣꯏꯅꯣ ꯈꯪꯗꯦ꯫ ꯁꯦꯟ ꯄꯤꯔꯝꯃꯣ ꯑꯗꯨꯒ ꯁꯣ ꯂꯧꯕꯤꯌꯨ ꯍꯥꯏ꯫ ꯎꯄꯥꯏ ꯂꯩꯇꯦ, ꯑꯩꯈꯣꯏꯁꯨ ꯑꯗꯨꯝ ꯄꯤꯔꯝꯕ ꯇꯥꯕꯅꯤ꯫ ꯁꯤ ꯀꯔꯝꯕ ꯒꯥꯔꯤꯅꯣ? ꯍꯧꯖꯤꯛ ꯑꯩꯈꯣꯏ ꯆꯤꯡꯗꯣꯜ ꯂꯩꯀꯥꯏ ꯌꯧꯁꯜꯂꯛꯑꯦ, ꯃꯌꯥꯝ꯫ ꯄꯤꯔꯛꯑꯣ, ꯄꯤꯔꯛꯑꯣ, ꯄꯤꯔꯛꯑꯣ꯫ ꯀꯗꯥꯏ ꯄꯤꯔꯛꯑꯣ? ꯄꯤꯔꯛꯑꯣ ꯍꯥꯏꯔꯣ? ꯂꯨꯄꯥ 50ꯇꯪ ꯑꯣꯏꯔꯁꯨ ꯄꯤꯔꯛꯑꯣ꯫ ꯂꯨꯄꯥ 50ꯇꯪ? 10ꯗꯤ ꯌꯥꯝ ꯂꯩꯁꯤꯟꯈ꯭ꯔꯦ꯫ 10 10 ꯄꯤꯗꯣꯏꯅꯤ, 10 10 ꯇꯪ ꯄꯤꯗꯣꯏꯅꯤ꯫ ꯏꯃꯥ, ꯀꯩꯅꯣ, ꯅꯣꯏꯗꯇ ꯄꯤꯗꯣꯏ ꯌꯥꯕ꯭ꯔꯣ? ꯀꯩ ꯂꯤꯛꯄꯅ ꯂꯨꯄꯥ 10 10 ꯇꯧꯅ ꯃꯌꯥꯝ ꯂꯧ ꯌꯥꯗ꯭ꯔꯣ? ꯆꯣ, ꯆꯣ, ꯆꯣ꯫ ꯂꯣꯏꯔꯦ꯫ ꯆꯣ, ꯆꯣ꯫ ꯆꯥꯕꯤꯒꯤ ꯈꯨꯇꯧ! ꯍꯦꯄꯤ ꯍꯣꯂꯤ! ꯌꯥꯎꯁꯪ ꯀꯃꯥꯏ ꯇꯧꯒꯦ? ꯊꯧꯖꯜ, ꯊꯧꯖꯜ꯫ ꯍꯩ, ꯏꯕꯥꯏꯅ ꯄꯩꯁꯥ ꯄꯤꯔꯒ ꯃꯁꯦꯟꯅ ꯑꯕꯤꯔ ꯇꯩ ꯌꯥꯔꯣꯏ꯫ ꯏꯕꯥꯏꯒꯤ ꯐꯥꯏꯗꯥ ꯃꯁꯦꯟꯅ ꯂꯧ ꯂꯩꯔꯦ꯫ ꯆꯠꯂꯣ, ꯆꯠꯂꯣ꯫ ꯌꯨꯇꯨꯕꯔ ꯑꯐꯥꯎꯕ꯫ ꯑꯩ ꯌꯨꯇꯨꯕꯔꯒ ꯂꯣꯏꯔꯦꯉꯣ, ꯌꯨꯇꯨꯕꯔ꯫ ꯂꯩꯁꯥꯕꯤ ꯌꯥꯝ ꯂꯤꯌꯦ ꯇꯧꯔꯤꯁꯦ꯫ ꯍꯥ? ꯂꯥꯛꯑꯣ, ꯂꯥꯛꯑꯣ꯫ ꯆꯪ ꯂꯥꯛꯑꯣ꯫ ꯅꯪ ꯂꯨꯄꯥ 20 ꯌꯥꯎꯔꯤꯕ? ꯄꯤꯈ꯭ꯔꯣ, ꯂꯨꯄꯥ 20 ꯄꯤꯈ꯭ꯔꯣ꯫ ꯇꯥꯏꯌꯨ, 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 ꯇꯥꯏꯌꯨ꯫ ꯏꯌꯥꯝꯕ ꯆꯨꯝꯃꯦ꯫ ꯆꯨꯝꯃꯦ꯫ ꯉꯁꯤ ꯅꯣꯡꯃꯒꯤ ꯇꯥꯏꯌꯨ꯫ ꯄꯩꯁꯥ ꯑꯃ ꯑꯗꯨꯝ ꯂꯧ ꯂꯩ, ꯑꯥꯕꯤꯗꯤ ꯑꯝꯇ ꯏꯕ ꯌꯥꯗ꯭ꯔꯦ꯫ ꯆꯨꯝꯃꯤ, ꯆꯨꯝꯃꯤ꯫ ꯑꯥꯕꯤ, ꯑꯥꯕꯤ ꯌꯥꯎꯗꯦ, ꯏꯌꯥꯝꯕ꯫ ꯁꯥꯏꯠ ꯇꯧꯒꯦ ꯍꯥꯏꯕ ꯒꯥꯔꯤꯁꯦ ꯑꯝꯇꯪ꯫ ꯑꯩꯈꯣꯏꯒꯤ ꯂꯨꯄꯥ 20 ꯄꯤꯊꯣꯛ, ꯄꯤꯊꯣꯛ꯫ ꯌꯦꯡꯒꯦ, ꯌꯦꯡꯒꯦ, ꯑꯩ ꯂꯧꯊꯣꯔꯛꯀꯦ꯫ ꯄꯤꯈ꯭ꯔꯦ꯫ ꯄꯤꯈ꯭ꯔꯕꯣ? ꯆꯣ, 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 ꯆꯣ꯫ ꯑꯩꯈꯣꯏ ꯊꯥꯗꯣꯛꯑꯣ ꯌꯥꯔꯦ꯫ ꯃꯌꯥꯝ, ꯑꯩꯈꯣꯏꯁꯦ ꯑꯩꯈꯣꯏꯒꯤ ꯆꯤꯡꯒꯤꯔꯕꯣꯟ ꯊꯥꯗꯣꯛꯑꯝꯃꯦ, ꯕꯤꯅꯥꯀꯟꯗꯤ ꯊꯥꯗꯣꯛꯑꯝꯃꯦ꯫ ꯍꯧꯖꯤꯛ ꯂꯈꯤꯄꯨꯔꯔꯣꯝꯗ ꯄꯥꯏꯊꯔꯦ꯫ ꯂꯈꯤꯄꯨꯔ ꯊꯣꯡ ꯐꯨꯂꯦꯇꯣꯔꯗ ꯐꯖꯅ ꯊꯠꯂꯤꯍꯦ꯫ ꯂꯩꯁꯥꯕꯤꯅ ꯄꯩꯔꯦ ꯁꯤꯗꯤ꯫ ꯊꯧꯖꯜꯂꯣ, ꯊꯧꯖꯜꯂꯣ꯫ ꯂꯨꯄꯥ 20ꯒ ꯄꯤꯔꯝꯃꯨ꯫ ꯁ꯭ꯋꯥꯏ ꯐꯖꯅ ꯃꯤ ꯌꯥꯝ ꯇꯤꯟꯅꯤꯌꯦ꯫ ꯏꯆꯤꯜ ꯏꯅꯥꯎ ꯉꯥꯛꯇꯅꯤ, ꯀꯩꯝ ꯅꯠꯇꯦ꯫ ꯍꯦꯄꯤ ꯍꯣꯂꯤ, ꯍꯦꯄꯤ ꯍꯣꯂꯤꯀꯣ꯫ ꯕꯣꯟꯗꯨꯁꯦ ꯋꯥꯠꯂꯦꯅꯦ ꯈꯔ꯫ ꯂꯣꯏꯔꯦ꯫ ꯂꯈꯤꯄꯨꯔ ꯀꯩꯅꯣ ꯊꯣꯡꯗ ꯇꯩꯁꯤꯜꯂꯛꯇꯅ ꯏꯌꯥꯝꯕ ꯑꯃꯅ꯫ ꯀꯃꯥꯏꯅ ꯇꯧꯒꯦ? ꯌꯨꯇꯨꯕꯔ ꯑꯣꯏꯔꯨꯅꯨ꯫ ꯁꯦꯟ ꯌꯥꯝ ꯇꯤꯡꯉꯦ꯫ ꯌꯨꯇꯨꯕꯔꯗꯣ ꯅꯠꯇ꯭ꯔꯣ? ꯄꯩꯁꯥ, ꯄꯩꯁꯥ꯫ ꯄꯩꯁꯥ ꯈꯔ ꯄꯤꯔꯝꯃꯣ꯫ ꯏꯌꯥꯝꯕ꯫ ꯑꯩ ꯁꯛ ꯈꯪꯕ ꯌꯦꯡꯉꯨ꯫ ꯒꯥꯏꯁ, ꯑꯩ ꯏꯆꯪ ꯆꯪꯉꯦ꯫ ꯌꯥꯝꯅ ꯄꯤꯔꯝꯃꯣ꯫ ꯎꯔꯥ ꯕꯤꯜꯂꯨꯁꯦ꯫ ꯎꯔꯥꯎꯕꯤꯜꯅꯦ ꯍꯥꯏꯔꯣ? ꯎꯔꯥꯎꯕꯤꯜꯅꯦ ꯍꯥꯏꯔꯣ? ꯎꯔꯥꯎꯕꯤꯜꯗ ꯀꯩ ꯅꯨꯃꯤꯠꯇ ꯑꯣꯏꯕꯅꯣ? ꯇꯥꯡ 19 ꯍꯥꯏꯔꯣ? 15, 15꯫ ꯃꯌꯥꯝ ꯑꯩꯈꯣꯏ ꯀꯝꯔꯪꯒꯥ ꯌꯧꯔꯦ꯫ ꯀꯝꯔꯪꯒꯥꯗ ꯂꯩꯁꯥꯕꯤ ꯈꯔ ꯎꯗꯦ, ꯈꯪꯗꯦ꯫ ꯀꯝꯔꯪꯒꯥ ꯌꯧꯁꯜꯂꯦ ꯄꯨꯔꯥ꯫ ꯑꯣꯏ, ꯑꯣꯏ, ꯅꯪ ꯀꯝꯔꯪꯒꯥꯁꯦ ꯂꯩꯁꯥꯕꯤ ꯂꯩꯇꯦꯅꯦ꯫ ꯑꯣ, ꯀꯤꯁꯟ! ꯅꯪ ꯂꯩꯁꯥꯕꯤ ꯂꯩꯇꯦ, ꯀꯃꯥꯏꯅ ꯇꯧꯔꯤꯅꯣ ꯁꯤꯕꯣ? ꯑꯩꯈꯣꯏ ꯉꯁꯤꯒꯤ ꯌꯥꯎꯁꯪꯁꯦ ꯖꯣꯏꯄꯨꯔ, ꯑꯩꯈꯣꯏ ꯖꯣꯏꯄꯨꯔ ꯃꯪꯒꯣꯜꯄꯨꯔꯗ ꯑꯣꯏꯅ ꯂꯣꯏꯁꯜꯂꯦ꯫ ꯑꯗꯣ ꯍꯌꯦꯡꯁꯦ ꯑꯩꯈꯣꯏꯒꯤ ꯃꯪꯒꯣꯜꯄꯨꯔꯒꯤ ꯊꯥꯕꯜꯅꯤ, ꯃꯌꯥꯝꯁꯨ ꯁꯣꯏꯗꯅ ꯂꯥꯛꯄꯤꯔꯣ, ꯑꯗꯨꯒ ꯑꯩꯈꯣꯏꯒꯤ ꯑꯦꯟꯖꯣꯏ ꯇꯧꯃꯤꯟꯅꯁꯤ, ꯑꯩꯁꯨ ꯂꯥꯛꯀꯦ꯫ ꯑꯗꯨꯒ ꯉꯁꯤꯒꯤ ꯚꯤꯗꯤꯑꯣꯁꯦ ꯁ꯭ꯋꯥꯏꯗ ꯇꯦꯟꯁꯤꯟꯖꯔꯦ ꯃꯌꯥꯝ꯫